ꯏꯆꯤꯟ ꯏꯅꯥꯎ ꯃꯌꯥꯝ, ꯒꯨꯗ ꯃꯣꯔꯅꯤꯡ ꯃꯌꯥꯝ꯫ ꯉꯁꯤꯁꯦ ꯑꯩꯈꯣꯏ ꯗꯥꯁꯦ ꯑꯩꯈꯣꯏꯒꯤ ꯄꯥꯟ ꯈꯔ ꯇꯥꯜꯂꯒ ꯆꯤꯊꯍꯧꯕ ꯄꯥꯟꯗꯣ ꯑꯗꯨꯗ ꯇꯥꯜꯂꯤꯅꯦꯕꯀꯣ꯫ ꯑꯗꯣ ꯄꯥꯟꯁꯦ ꯌꯥꯝꯕꯨꯗꯤ ꯌꯥꯝꯗꯦꯗ, ꯑꯗꯨꯝ ꯃꯌꯥꯝ ꯌꯦꯡꯃꯤꯟꯅꯁꯤꯀꯣ꯫ ꯌꯦꯡꯉꯨꯀꯣ, ꯄꯥꯟ ꯆꯤꯊꯍꯧꯅꯤ, ꯄꯥꯟ ꯌꯥꯝ ꯆꯤꯊꯩꯅ꯫ ꯁꯣꯝꯗꯁꯨ ꯄꯥꯟ ꯂꯩꯔꯤ꯫ ꯁꯤꯗ, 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 ꯉꯥꯏꯈꯣ꯫ ꯁꯤ ꯄꯥꯟ ꯅꯠꯇ꯭ꯔꯣ? ꯃꯥꯅꯤꯅꯦ ꯇꯨ꯫ ꯑꯩꯁꯦ ꯃꯤꯠ ꯊꯧꯕꯅꯤ, ꯈꯪꯕ꯭ꯔꯥ? ꯀꯣꯏ ꯑꯝꯇ ꯀꯣꯛꯀꯦꯅ꯫ ꯅꯪ ꯅꯃꯤꯠꯇꯨꯅ ꯀꯣꯏ ꯑꯝꯇ ꯀꯣꯛꯀꯦꯅ꯫ ꯄꯦꯜꯂꯕꯅꯤ ꯅꯪꯁꯦ, ꯉꯥꯡꯅꯕꯒ ꯉꯝꯖꯗꯦꯕꯣ꯫ ꯉꯥꯡꯅꯕ ꯉꯝꯗꯕ ꯅꯤꯄꯥ꯫ ꯑꯩ ꯄꯥꯟ ꯌꯥꯝ ꯐꯪꯉꯤꯅ ꯁ꯭ꯋꯥꯏꯗꯒꯤ ꯇꯨ꯫ ꯎꯔꯕ? ꯅꯪꯁꯦ ꯄꯨꯔꯥ ꯅꯃꯤꯠꯇꯤ ꯌꯥꯗꯕꯅꯤꯍꯦ꯫ ꯉꯁꯤꯗ ꯈꯪꯉꯤꯗ ꯑꯩ ꯃꯤꯠ ꯌꯥꯗꯦ꯫ ꯍꯥꯎ꯫ ꯀꯩꯕ? ꯑꯗꯨ ꯂꯧꯔꯣ, ꯂꯧꯔꯣ꯫ ꯑꯇꯩ ꯂꯧꯔꯨꯅꯨ, ꯑꯇꯩ ꯃꯆꯥ ꯃꯆꯥ ꯑꯁꯥꯡꯕꯗꯣ ꯂꯧꯔꯨꯅꯨꯀꯣ꯫ ꯃꯤꯒꯤ ꯊꯕꯛ ꯇꯧꯒꯗꯕ ꯋꯥꯠꯂꯤꯕꯅꯤ, ꯏꯕꯦꯝꯃ꯫ ꯀꯩꯅꯣ ꯍꯥꯏꯗꯤ ꯄꯥꯟ ꯊꯥꯔꯝꯗ꯭ꯔꯕꯣ? ꯈꯪꯗꯦ꯫ ꯑꯣ, ꯁꯤ ꯇꯥꯔꯦ ꯑꯗꯨ꯫ ꯄꯪꯇꯥꯗ ꯇꯥꯏ꯫ ꯀꯩꯅꯣ ꯇꯧꯏ ꯑꯗꯨꯁꯦ꯫ ꯃꯌꯥꯝꯗꯣ꯫ ꯑꯩꯅ ꯄꯤꯛꯇ꯭ꯔꯨ ꯄꯤꯛꯄ ꯀꯩꯅꯣꯗꯨꯅ ꯇꯥꯔꯤꯁꯦ ꯌꯦꯡꯉꯨꯅꯦ꯫ ꯋꯥꯈꯥ ꯌꯥꯝꯅꯕꯨ ꯁꯨꯃꯥꯏꯅ ꯑꯗꯨꯕꯨ ꯌꯥꯝꯅꯕꯨ ꯇꯥꯏꯅꯦ꯫ ꯁꯤ ꯂꯝꯄꯥꯛꯂ ꯁꯤꯕꯣ? ꯅꯠꯇꯦ, ꯅꯠꯇꯦ, ꯁꯤ ꯀꯩꯅꯣ ꯄꯥꯟ꯫ ꯑꯗꯨꯅ ꯃꯌꯥꯝ ꯀꯣ, ꯄꯥꯟ ꯃꯆꯥ ꯃꯆꯥ ꯄꯤꯛꯇ꯭ꯔꯨ ꯄꯤꯛꯇ꯭ꯔꯨ ꯄꯤꯛꯄꯗꯣ ꯍꯧꯔꯣꯏ ꯀꯥꯏꯅ ꯂꯪꯊꯣꯛꯀꯅꯨꯀꯣ, ꯃꯌꯥꯝ ꯇꯥꯕꯅꯤ, ꯐꯖꯅ ꯇꯥꯕꯅꯤꯀꯣ꯫ ꯁꯤ ꯑꯩꯈꯣꯏ ꯃꯄꯥꯟ ꯀꯩꯅꯣ, ꯑꯁꯦ, ꯀꯩꯅꯣ ꯈꯥꯍꯧꯗ꯭ꯔꯕꯅꯤ꯫ ꯃꯄꯥꯟꯒ ꯑꯩꯈꯣꯏꯒꯤ ꯃꯄꯥꯟ ꯀꯔꯤ ꯍꯥꯏꯒꯅꯤ? ꯀꯩꯅꯣ, ꯈꯣꯀꯟꯕ, ꯈꯣꯀꯠꯍꯧꯗ꯭ꯔꯕꯅꯤ꯫ ꯈꯣꯀꯠꯄꯒꯗꯣ ꯈꯣꯀꯠꯍꯧꯗ꯭ꯔꯦꯕꯀꯣ꯫ ꯑꯗꯨꯝ ꯈꯣꯀꯠꯀꯅꯤ ꯍꯥꯏꯅ ꯇꯧꯕꯗꯒꯤ ꯑꯗꯨꯒ ꯑꯗꯨꯝ ꯏꯁꯤꯡ ꯏꯆꯥꯎ ꯂꯥꯛꯁꯟꯕꯗꯣ꯫ ꯑꯗꯨꯒꯤ ꯏꯁꯤꯡꯅ ꯑꯃꯨꯛ ꯀꯌꯥꯔꯛꯅꯣ ꯂꯨꯞꯄꯤꯕ, ꯂꯨꯞꯄꯤꯕ꯫ ꯁꯤꯗ ꯇꯥꯕꯨ ꯇꯥꯏ ꯍꯥꯏꯅꯤ꯫ ꯑꯗꯨ ꯌꯥꯎꯗ꯭ꯔꯕ? ꯐꯖ ꯐꯖꯅ ꯇꯥꯕꯁꯨ ꯌꯥꯎꯋꯦ꯫ ꯅꯠꯇ꯭ꯔꯗ? ꯂꯣꯏꯔꯕ? ꯑꯗꯨꯅ ꯂꯥꯏꯟ ꯂꯣꯏꯔꯕ? ꯋꯥꯠꯂꯤꯕ? ꯑꯣ, ꯁꯥꯕ ꯋꯥꯠꯂꯤ ꯃꯥꯜꯂꯦꯀꯣ꯫ ꯁꯤꯕꯨ ꯊꯥꯍꯧꯕ꯭ꯔꯥ ꯈꯪꯗꯦ, ꯂꯥꯏꯗꯣ ꯈꯪꯗꯦ꯫ ꯁꯤꯕꯨ ꯆꯥꯕ ꯂꯩꯔꯝꯒꯅꯤ, ꯑꯗꯨ ꯆꯥꯕ꯫ ꯈ꯭ꯋꯥꯛ ꯌꯥꯝ ꯇꯥꯏ ꯌꯦꯡꯉꯨꯅꯦ꯫ ꯄꯥꯝꯕꯤ ꯑꯃꯗꯤ ꯀꯌꯥꯝ ꯌꯥꯝ ꯇꯥꯏꯅꯣ ꯌꯦꯡꯉꯨ꯫ ꯈ꯭ꯋꯥꯛ ꯌꯥꯝ ꯇꯥꯏ꯫ ꯑꯗꯨ ꯌꯥꯎꯗꯧ ꯃꯥꯟꯗꯦꯗ꯫ ꯃꯌꯥꯝꯁꯦ ꯇꯤꯟꯒ ꯆꯠꯂꯤꯁꯦ꯫ ꯕ꯭ꯔꯦꯛꯐꯥꯁꯀꯤ ꯑꯁꯤꯒꯩꯁꯤꯗ ꯂꯩꯔꯦ ꯆꯥꯅꯕꯒꯤ꯫ ꯑꯩꯈꯣꯏ ꯉꯁꯤ ꯗꯣꯁꯥ ꯑꯣꯏꯅ ꯍꯧꯔꯦꯕꯀꯣ꯫ ꯑꯗꯣ ꯗꯣꯁꯥ ꯈꯨꯄꯥꯛꯁꯦ ꯌꯦꯡꯉꯨ꯫ ꯈꯨꯄꯥꯛꯀꯁꯦ ꯌꯦꯡꯉꯨ꯫ ꯗꯣꯁꯥ ꯃꯔꯤꯅꯦ ꯍꯧꯔꯤꯁꯦ꯫ ꯑꯅꯤ, ꯑꯗꯒꯤ ꯑꯍꯨꯝ, ꯃꯈꯥꯗ ꯑꯃꯒ ꯃꯔꯤꯀꯣ꯫ ꯃꯔꯤꯅꯦ ꯂꯩꯔꯤꯁꯦ꯫ ꯑꯗꯣ ꯅꯪ ꯑꯀꯥꯕ ꯌꯥꯝ ꯄꯥꯝꯒꯟꯗꯥꯏ? ꯑꯩ ꯑꯀꯥꯕ ꯆꯥꯖꯒꯦ꯫ ꯁꯦ ꯗꯥꯅ ꯑꯩꯒꯤꯅꯦ ꯑꯩ ꯄꯤꯕꯤꯔꯤ꯫ ꯅꯪ ꯑꯀꯥꯕ ꯌꯥꯝ ꯄꯥꯝꯗꯥꯏ ꯍꯥꯏ꯫ ꯑꯩꯗꯤ ꯈꯔ ꯀꯥꯕ ꯈꯣꯠꯄ ꯄꯣꯠꯁꯦ ꯄꯥꯝꯃꯦꯕꯀꯣ꯫ ꯉꯥꯗ ꯉꯧꯔꯁꯨ ꯈꯔ ꯄ꯭ꯔꯦꯛ ꯄ꯭ꯔꯦꯛ ꯂꯥꯎꯅ ꯀꯥꯔꯨꯝ ꯀꯥꯔꯨꯝ ꯇꯧꯕ, ꯉꯥꯔꯤꯗ ꯉꯧꯔꯁꯨ ꯀꯥꯔꯨꯝ ꯀꯥꯔꯨꯝ ꯇꯧꯕ, ꯑꯗꯒꯤ ꯇꯟꯗ ꯍꯧꯔꯁꯨ ꯀꯥꯔꯨꯝ ꯀꯥꯔꯨꯝ ꯇꯧꯕ꯫ ꯑꯗꯨꯅ ꯀꯥꯔꯨꯝ ꯀꯥꯔꯨꯝ ꯇꯧꯕ ꯅꯤꯄꯥꯁꯨ ꯐꯪꯉꯤꯁꯤꯅꯦ꯫ ꯑꯩꯅꯅꯦ, ꯄꯣꯠꯁꯦ ꯆꯥꯕꯁꯤ ꯑꯄꯤꯛ ꯑꯄꯤꯛꯄꯗ ꯈꯜꯂ ꯆꯥꯖꯩꯕ, ꯌꯥꯝꯅ ꯆꯥꯖꯗꯕ, ꯉꯝꯖꯗꯕꯅꯤꯅ꯫ ꯑꯦ, ꯅꯆꯤꯟ ꯊꯤꯅꯨꯍꯦ ꯑꯗꯨꯗꯤ꯫ ꯑꯄꯤꯛ ꯑꯄꯤꯛꯄꯗ ꯆꯥꯕꯁꯤꯅ ꯑꯩꯅꯅꯦ, ꯀꯞ ꯇꯧꯔꯤꯗꯣ ꯑꯄꯤꯛꯄꯗ ꯊꯛꯏꯖꯔꯕ, ꯑꯗꯣ ꯑꯆꯧꯕꯗ ꯃꯣꯏ ꯊꯛ, ꯑꯆꯧꯕꯗꯅ ꯃꯣꯏ ꯊꯛꯏꯖꯔꯕ, ꯑꯗꯨꯅ ꯑꯄꯤꯛꯄꯁꯦ ꯈꯔ ꯄꯥꯝꯖꯕ, ꯑꯗꯨꯅ ꯑꯩꯁꯨꯅꯦ ꯄꯤꯛꯇ꯭ꯔꯨ ꯄꯤꯛꯄ ꯅꯨꯄꯤ ꯐꯪꯉꯤ꯫ ꯑꯗꯨꯕꯨꯗꯤ ꯀꯥꯏꯗꯦ꯫ ꯅꯪꯅ ꯅꯃꯤꯠꯅ ꯅꯈꯣꯡꯅ ꯌꯦꯡꯉꯒ ꯅꯪ ꯂꯧꯖꯕꯅꯤ꯫ ꯃꯇꯝꯗꯨꯒꯗꯤ ꯑꯩꯅ ꯎꯗꯦ꯫ ꯃꯈꯥꯗ ꯃꯨꯟꯅ ꯌꯦꯡꯉꯨ, ꯈꯨꯅꯤꯡ ꯑꯃ ꯃꯈꯥꯏ ꯁꯥꯡꯕ ꯈꯣꯡꯎꯞ ꯑꯃ ꯇꯣꯡ ꯂꯩꯔꯝꯃꯤ꯫ ꯑꯗꯨ ꯅꯣꯡꯃ ꯈꯛꯇꯔꯅꯦ ꯈꯨꯅꯤꯡ ꯑꯃ ꯇꯣꯡꯉꯤꯗꯨꯕꯣ? ꯈꯨꯅꯤꯡ ꯑꯃ ꯃꯈꯥꯏ ꯋꯥꯡꯕ꯫ ꯐꯅ ꯈꯣꯡꯎꯞ ꯈꯨꯅꯤꯡ ꯑꯃ ꯃꯈꯥꯏ ꯁꯥꯡꯕ ꯇꯣꯡꯉꯒꯁꯨ ꯃꯤꯒꯤ ꯅꯦꯝꯕ ꯋꯥꯡꯕꯕꯨ ꯅꯪ ꯈꯪꯗ꯭ꯔꯣ? ꯅꯪ ꯅꯃꯤꯠꯇꯣ ꯀꯗꯥꯏ ꯄꯥꯟꯒꯦ? ꯂꯨꯈꯝꯂꯣꯝꯗ ꯄꯥꯟꯕ꯭ꯔꯣ ꯍꯥꯏꯁꯦ? ꯈꯣꯡꯎꯞꯇꯨ ꯌꯥꯝ ꯋꯥꯡꯅ ꯇꯣꯡꯉꯅꯤ ꯈꯪꯉꯝꯗ꯭ꯔꯦ꯫ ꯑꯦ, ꯑꯃꯨꯛꯇꯔꯣ ꯑꯩꯈꯣꯏꯅꯤ ꯎꯅꯈ꯭ꯔꯤꯁꯦ? ꯎꯅꯕ ꯈꯨꯗꯤꯡꯒꯤ ꯅꯈꯣꯡꯗ ꯆꯦꯛ ꯇꯧꯒꯗ꯭ꯔꯥ? ꯅꯃꯥꯏ ꯅꯃꯤꯠꯇꯣ ꯀꯥꯔꯨꯝ ꯀꯥꯔꯨꯝꯉꯩꯒꯤ ꯅꯪꯒꯤ, ꯅꯪ ꯃꯇꯝꯗꯨꯒꯗꯤ ꯅꯥꯟꯈ꯭ꯔꯤꯕ, ꯍꯧꯖꯤꯛꯅ ꯑꯣꯔꯤꯖꯤꯅꯦꯜꯗ ꯀꯥꯔꯨꯝ ꯀꯥꯔꯨꯝꯃꯝꯃꯦ꯫ ꯇꯩꯁꯟ ꯅꯥꯟꯊꯣꯛꯅ ꯂꯥꯛꯄꯅꯤ ꯅꯪꯁꯨ ꯃꯇꯝꯗꯨꯒ ꯅꯥꯟꯅ꯫ ꯆꯍꯤ 25 26ꯀꯤꯗꯨꯒꯗꯤ ꯅꯥꯟꯗ꯭ꯔꯗꯤ, ꯍꯧꯖꯤꯛ 42, 44 ꯌꯧꯁꯤꯜꯂꯒ ꯑꯦ, ꯆꯍꯤ 25 26 ꯃꯇꯨꯡꯗꯒꯤ ꯑꯗꯨꯝ ꯑꯩꯅ ꯁꯨꯝ ꯂꯥꯛꯄꯗꯒꯤ ꯑꯗꯨꯝ ꯅꯪꯁꯦ ꯀꯥꯔꯨꯝ ꯀꯥꯔꯨꯝ ꯇꯧ ꯂꯩꯔꯝꯃꯕꯅꯤ꯫ ꯀ꯭ꯋꯥ ꯃꯤ ꯈꯔ ꯈꯥ, ꯀ꯭ꯋꯥ ꯈꯔ ꯍꯦꯛ, ꯀꯥꯔꯨꯝ ꯀꯥꯔꯨꯝꯅ ꯂꯩꯔꯝꯃꯃꯤ ꯅꯪꯁꯦ꯫ ꯐꯠꯇꯦꯗ ꯑꯩꯒꯤ ꯂꯥꯏꯕꯛꯁꯦ꯫ ꯆꯥꯈꯤꯒꯦ ꯗꯣꯁꯥ ꯀꯥꯔꯨꯝꯕꯁꯦ꯫ ꯀꯥꯔꯨꯝꯕꯒꯤ ꯄꯨꯟꯁꯤꯅꯤꯅ ꯀꯥꯔꯨꯝꯕꯁꯦ ꯆꯥꯈꯤꯒꯦ꯫ ꯅꯠꯇ꯭ꯔ ꯊꯣꯏꯕꯤ? ꯑꯩꯈꯣꯏ ꯊꯣꯏꯕꯤ ꯆꯥꯔꯦ꯫ ꯂꯥꯛꯑꯣ, ꯆꯥꯁꯤ ꯂꯥꯛꯑꯣ꯫ ꯆꯥꯈꯤꯒꯦ ꯃꯌꯥꯝ ꯀꯣ꯫ ꯂꯣꯏꯔꯕꯣ? ꯃꯌꯥꯝ, ꯁꯤꯒꯤ ꯂꯩꯒꯤ ꯀꯩꯅꯣꯁꯦ, ꯇꯞꯁꯦꯀꯣ, ꯀꯩꯅꯣ ꯇꯧꯔꯦꯕ, ꯂꯩꯁꯦ ꯑꯃꯐꯥꯎ ꯁꯥꯠꯄ ꯉꯝꯗ꯭ꯔꯦꯀꯣ꯫ ꯑꯩꯈꯣꯏꯒꯤꯅꯦ, ꯁꯤ ꯂꯩꯁꯦ ꯑꯆꯧꯕ ꯂꯩ ꯄꯥꯝꯕꯤꯅꯦꯕꯀꯣ꯫ ꯑꯗꯣ ꯑꯩꯈꯣꯏꯅ ꯁꯤꯒꯤ ꯇꯞꯁꯤꯒ ꯊꯥꯕꯁꯤꯒꯅꯦ, ꯃꯥ ꯍꯥꯏꯗꯤ ꯀꯩꯅꯣꯗꯣ, ꯃꯔꯥꯗꯣ ꯃꯔꯥꯡ ꯀꯥꯏꯅ ꯆꯠꯄ ꯉꯝꯗꯕꯗꯣ, ꯃꯔꯥꯡ ꯀꯥꯏꯅ ꯆꯠꯂꯒꯅꯤꯗꯅꯀꯣ ꯂꯩ ꯐꯖꯅ ꯁꯥꯠꯂꯛꯇꯣꯏꯁꯦ꯫ ꯑꯗꯣ ꯃꯔꯥꯡ ꯀꯥꯏꯅ ꯆꯠꯄꯗꯣ ꯉꯝꯗ꯭ꯔꯕꯅꯤꯅ ꯂꯩꯁꯦ ꯁꯥꯠꯇꯗꯅ ꯁꯨꯃꯥꯏꯅ ꯁꯨꯝ ꯀꯪꯕꯣꯏ ꯀꯔꯤꯕꯣꯏ ꯇꯧꯔꯒ ꯑꯗꯨꯝ ꯂꯩꯔꯦꯀꯣ꯫ ꯑꯗꯨꯗꯨꯅ ꯑꯩꯅ ꯉꯁꯤꯁꯦ ꯑꯁꯤꯒꯤ ꯇꯞꯁꯤꯗꯒꯤ ꯂꯩꯁꯦ ꯂꯧꯊꯣꯛꯑꯒꯦꯅ ꯇꯧꯔꯤꯅꯦꯕ꯫ ꯁꯤ ꯀꯃꯥꯏꯅ ꯂꯧꯊꯣꯛꯇꯣꯏꯅꯣ ꯒ꯭ꯌꯥꯟ ꯑꯃ ꯇꯥꯗꯦꯀꯣ꯫ ꯑꯩꯈꯣꯏ ꯗꯥꯁꯦ ꯍꯧꯖꯤꯛꯁꯦ ꯁ꯭ꯀꯨꯜꯗ ꯑꯉꯥꯡ ꯊꯤꯟꯕ ꯆꯠꯈ꯭ꯔꯤꯕ꯫ ꯑꯗꯣ ꯑꯉꯥꯡ ꯊꯤꯟꯕꯗ ꯍꯜꯂꯛꯑꯒꯀꯣ ꯃꯉꯣꯟꯗ ꯇꯧꯍꯟꯒꯦ ꯇꯧꯔꯤꯅꯦ꯫ ꯑꯩꯅꯗꯤ ꯃꯥꯒ ꯑꯩꯒ ꯑꯗꯨꯝ ꯑꯥꯏꯗꯤꯌꯥꯗꯣ ꯀꯃꯥꯏꯅ ꯇꯧꯁꯤꯒꯦ ꯍꯥꯏꯅ ꯍꯪꯅꯔꯒ ꯇꯧꯒꯦ ꯍꯥꯏꯅ꯫ ꯑꯗꯨꯒ ꯁꯤ ꯑꯇꯣꯞꯄ ꯂꯩꯕꯥꯛꯇ ꯑꯣꯏꯅ ꯑꯗꯨꯝ ꯊꯥꯖꯤꯜꯂꯅꯦꯕꯀꯣ꯫ ꯑꯁ, ꯄꯠꯂꯦꯅꯦ꯫ ꯑꯁ, ꯂꯣꯏꯔꯦ ꯁꯤꯗꯤ꯫ ꯁꯤꯒꯤ ꯑꯦꯂꯣꯕꯦꯔꯥꯁꯦ ꯁꯤꯕ꯭ꯔꯥ ꯈꯪꯗꯦ꯫ ꯂꯣꯏ ꯄꯠꯇꯅ ꯂꯣꯏꯔꯦ ꯂꯩꯕꯥꯛꯁꯤꯅ꯫ ꯑꯦ, ꯌꯥꯗ꯭ꯔꯦ ꯁꯤꯗꯤ꯫ ꯍꯤꯡꯕꯨ ꯍꯤꯡꯈꯤꯗ꯭ꯔꯥ ꯁꯤꯕꯣ? ꯌꯦꯡꯁꯤ ꯄꯥꯝꯕꯤ ꯃꯌꯥꯝꯁꯤꯗ ꯌꯣꯡ ꯑꯃ ꯅꯞꯄꯒ ꯂꯩꯔꯦ꯫ ꯌꯣꯡꯖꯥꯎꯅꯤ꯫ ꯌꯣꯡꯅꯥꯎ ꯅꯠꯇꯦ, ꯌꯣꯡꯖꯥꯎ꯫ ꯇꯨ꯫ ꯂꯥꯛꯑꯣ, ꯀꯨꯝꯊꯔꯛꯑꯣ꯫ ꯀꯨꯝꯊꯅꯤꯡꯗ꯭ꯔꯕꯣ ꯅꯪ? ꯍꯥ? ꯀꯨꯝꯊꯅꯤꯡꯗ꯭ꯔꯕꯕ? ꯀꯥꯕꯗꯤ ꯀꯥꯈ꯭ꯔꯦ꯫ ꯀꯃꯥꯏ ꯀꯨꯝꯊꯔꯛꯇꯣꯏꯅꯣ ꯁꯤꯔꯣ? ꯁꯤꯔꯣ, ꯃꯇꯝ ꯂꯩꯇ ꯆꯣꯡꯊꯔꯛꯑꯒꯦ꯫ ꯉꯝꯒꯗ꯭ꯔꯥ ꯆꯣꯡꯊꯔꯛꯄ? ꯌꯦꯡꯁꯤ ꯑꯩꯈꯣꯏ ꯌꯣꯡꯖꯥꯎꯅ ꯀꯨꯝꯊꯔꯛꯄꯁꯦ ꯀꯃꯥꯏꯅ ꯀꯨꯝꯊꯔꯛꯀꯦ ꯍꯥꯏꯅ꯫ ꯁꯦ, ꯃꯥꯁꯦ ꯄꯤꯛꯏꯉꯩꯗꯒꯤ ꯑꯗꯨꯝ ꯎ ꯀꯥꯕꯒꯤ ꯑꯦꯛꯁꯄꯤꯔꯤꯌꯦꯟꯁꯇꯣ ꯐꯖꯅ ꯂꯩꯖꯔꯕꯅꯤꯅ ꯑꯀꯤꯕ ꯇꯨꯖꯨꯡꯕ ꯂꯩꯇꯅ ꯀꯥꯈꯠꯈꯤ ꯑꯃꯗꯤ ꯀꯨꯝꯊꯔꯛꯈꯤ꯫ ꯑꯗꯨꯒ ꯎꯁꯥ ꯀꯌꯥ ꯀꯌꯥ ꯊꯥꯖꯔꯒ ꯍꯧꯖꯤꯛ ꯌꯦꯡꯁꯤ, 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 ꯃꯌꯥꯝ ꯀꯨꯝꯊꯔꯛꯄꯁꯦ ꯌꯦꯡꯁꯤ꯫ ꯍꯣꯏ, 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 ꯂꯦꯡꯒꯅꯤ, ꯂꯦꯡꯒꯅꯤ, ꯕꯦꯔꯅ ꯂꯦꯡꯒꯅꯤꯀꯣ꯫ ꯀꯨꯝꯊꯔꯛꯑꯦ꯫ ꯁꯤꯒ ꯎ ꯃꯁꯥ ꯊꯥꯗꯣꯛꯏꯅꯤꯀꯣ ꯑꯩꯈꯣꯏ ꯗꯥꯅ꯫ ꯃꯌꯥꯝ ꯊꯥꯗꯣꯛꯑꯦꯁꯦ꯫ ꯑꯩꯈꯣꯏ ꯑꯗꯨꯝ ꯂꯥꯡꯉꯦꯕ ꯁ꯭ꯋꯥꯏꯁꯦ ꯌꯥꯝꯅ꯫ ꯑꯗꯨꯗꯨꯒꯤ ꯁꯦꯡꯗꯣꯛ ꯁꯦꯡꯖꯤꯟ ꯌꯥꯝ ꯇꯧꯔꯤ ꯍꯟꯗꯛꯁꯦ ꯑꯩꯈꯣꯏꯁꯦ꯫ ꯑꯗꯨ ꯎꯁꯥ ꯃꯌꯥꯝꯁꯦ ꯀꯗꯥꯏ ꯊꯝꯃꯨꯗꯣꯏꯕ? ꯀꯗꯥꯏ ꯊꯝꯃꯨꯅꯤ ꯎꯁꯥ ꯃꯌꯥꯝꯗꯣ? ꯑꯕꯣꯛ ꯀꯅꯥꯗꯣ ꯖꯨꯝ ꯖꯨꯝ ꯊꯝꯈ꯭ꯔꯒꯦꯗ꯫ ꯍꯌꯦꯡ ꯖꯍꯥ ꯀꯩꯅꯣ ꯀꯥꯔꯣꯟ ꯀꯔꯤ ꯀꯔꯥ ꯇꯧꯔꯛꯄꯗꯅꯦ ꯌꯨꯡꯕ꯭ꯔꯥ ꯐꯩꯕ꯭ꯔꯥ ꯑꯗꯨꯝ ꯊꯝꯃꯣ꯫ ꯃꯌꯥꯝ ꯍꯧꯖꯤꯛ ꯀꯩꯅꯣ ꯇꯧꯔꯦ, ꯀꯩꯕ, 12ꯒꯤ ꯆꯥꯛ ꯏꯟꯖꯥꯡ ꯂꯣꯏꯔꯦꯀꯣ꯫ ꯉꯁꯤꯗꯣ ꯍꯪꯒꯥꯝ ꯆꯝꯊꯣꯡ ꯑꯣꯏꯅ ꯇꯧꯔꯦ, ꯁꯨꯃꯥꯏꯅ ꯍꯪꯒꯥꯝ ꯆꯝꯊꯣꯡ ꯇꯧꯔꯦ꯫ ꯑꯗꯨꯒ ꯐꯗꯤꯒꯣꯝ ꯍꯥꯞꯆꯜꯂꯒꯀꯣ꯫ ꯑꯗꯩ ꯉꯁꯤꯒꯤ ꯃꯊꯦꯜꯁꯦ, ꯑꯗꯒꯤ ꯁꯤꯒ ꯕꯣꯔꯥ ꯑꯃ ꯍꯧꯔꯦ꯫ ꯁꯤꯒꯤ ꯕꯣꯔꯥꯁꯤꯅꯅꯦ, ꯑꯩꯈꯣꯏꯒꯤ ꯇꯤꯜꯍꯧꯒ ꯆꯅꯝꯒ, ꯑꯗꯩꯗꯤ ꯀꯣꯕꯤ ꯈꯤꯇꯪ ꯍꯥꯞꯆꯜꯂꯦ, ꯑꯗꯨꯒ ꯃꯣꯁꯣꯔꯤ ꯇꯤꯡꯁꯤꯜꯂꯒ ꯍꯥꯞꯄꯦꯕꯀꯣ꯫ ꯑꯩꯈꯣꯏ ꯏꯆꯥꯇꯣꯝꯕꯤ ꯌꯥꯝ ꯄꯥꯝꯃꯦ ꯁꯤꯒꯤ ꯕꯣꯔꯥꯁꯦ꯫ ꯑꯗꯣ ꯁꯤ ꯕꯣꯔꯥꯁꯤꯃ ꯍꯧꯔꯦ, ꯀꯦꯝ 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 ꯂꯥꯎꯅꯀꯣ꯫ ꯑꯗꯨꯒ ꯁꯤꯒ ꯑꯃꯦꯠꯄꯤ ꯑꯃ ꯃꯦꯠꯂꯦ꯫ ꯁꯤꯅ ꯎ ꯃꯣꯔꯣꯛꯀ, ꯑꯗꯩꯗꯤ ꯉꯥꯔꯤꯒ, ꯐꯗꯤꯒꯣꯝꯒ, ꯑꯗꯨꯒꯗꯤ ꯉꯥ ꯃꯇꯨꯝ, ꯔꯧ ꯃꯇꯨꯝ ꯑꯃꯒ ꯍꯥꯞꯆꯜꯂꯦ꯫ ꯑꯗꯣ ꯑꯩꯈꯣꯏ ꯗꯥꯒꯤ ꯆꯥꯛꯁꯤꯗ ꯂꯩꯔꯦ꯫ ꯑꯩꯈꯣꯏ ꯗꯥꯒꯤ ꯆꯥꯛꯁꯤꯅ ꯆꯤꯡꯗꯨꯝ ꯑꯗꯨꯃꯥꯏꯅ ꯄꯩꯔꯤ꯫ ꯍꯟꯗꯣꯛꯇꯣꯏꯅꯤ, ꯍꯟꯗꯣꯛꯇꯣꯏꯅꯤ꯫ ꯌꯥꯝꯕ꯭ꯔꯥ ꯍꯥꯏꯁꯦ? ꯌꯥꯝꯃꯤ꯫ ꯀꯩꯒꯤ ꯅꯍꯥꯟꯈꯩ ꯌꯥꯝ ꯌꯥꯝ ꯆꯥꯔ ꯉꯁꯤ ꯀꯩꯒꯤ ꯆꯥꯛ ꯆꯥꯔꯣꯏꯗꯕ? ꯆꯥꯅꯤꯡꯉꯦ꯫ ꯅꯨꯄꯥꯁꯦ ꯏꯔꯥꯡ ꯑꯃꯅꯤ, ꯀꯩꯒꯤ ꯆꯥꯁꯜꯂ ꯂꯥꯛꯏꯅꯣ ꯁꯤꯕꯣ? ꯑꯩꯅꯦ ꯏꯁꯤꯡ ꯊꯛꯆꯜꯂꯦ꯫ ꯆꯤꯟ ꯊꯤꯔꯤꯁꯤ ꯌꯦꯡꯉꯨ꯫ कुछ तो खा कर आया है तू। मुझे पता है, पता है, पता है बाबू। कुछ नहीं खाया। ꯅꯆꯤꯟ ꯊꯤꯒꯅꯨꯗ꯫ ꯆꯥꯗꯦꯅꯦ, ꯏꯁꯤꯡ ꯊꯛꯂꯦ ꯍꯥꯏꯕꯗꯨꯗ꯫ ꯃꯥꯒꯤ ꯆꯤꯡꯗꯨꯝꯒꯤ ꯆꯥꯛꯁꯤ ꯏꯀꯥꯏꯕ ꯃꯥꯜꯂꯦ ꯃꯥꯒꯤꯁꯦ꯫ ꯏꯀꯥꯏꯃꯟꯗꯅ ꯈꯔ ꯂꯧꯊꯣꯛꯈ꯭ꯔꯦ꯫ ꯑꯗꯨꯒ ꯑꯩꯒꯤ ꯆꯥꯛꯅ ꯁꯤꯒ ꯂꯩꯔꯦ꯫ ꯑꯩꯒꯤ ꯆꯥꯛꯁꯤꯗꯤ ꯂꯤꯛꯆꯕꯅꯤꯀꯣ ꯃꯌꯥꯝ꯫ ꯑꯗꯣ ꯆꯥꯊꯔꯒꯦ ꯍꯧꯖꯤꯛꯁꯦ꯫ ꯍꯥꯎꯅ ꯍꯥꯎꯅ ꯆꯥꯔꯒꯦ꯫ ꯑꯗꯨꯒ ꯑꯩꯈꯣꯏꯒꯤ ꯑꯉꯥꯡ ꯑꯅꯤꯒꯤ ꯍꯩꯖꯥꯡꯁꯤꯒ ꯊꯅꯝꯗꯣꯏꯕꯀꯣ꯫ ꯃꯣꯏꯗꯤ ꯁꯤ ꯄꯥꯏꯌꯨꯗ, ꯀꯦꯃꯦꯔꯥ ꯄꯥꯏꯌꯨ꯫ ꯑꯗꯣ ꯁꯤꯗ ꯑꯉꯥꯡ ꯑꯅꯤꯒꯤ ꯍꯩꯖꯥꯡꯁꯤꯒ ꯊꯅꯝꯗꯣꯏꯅꯤ꯫ ꯃꯣꯏꯗꯣ ꯍꯧꯖꯤꯛ ꯏꯆꯥꯇꯣꯝꯕꯤꯅ ꯗ꯭ꯔꯣꯌꯤꯡ ꯀ꯭ꯂꯥꯁ ꯆꯠꯈꯤꯀꯣ, ꯑꯗꯒꯤ ꯑꯕꯨꯡꯉꯣꯅ ꯇ꯭ꯌꯨꯁꯟꯗ ꯆꯠꯈꯤꯀꯣ꯫ ꯃꯌꯥꯝ ꯈꯥꯡꯁꯦ ꯏꯒꯅꯣꯔ ꯇꯧꯕꯤꯌꯨ꯫ ꯑꯗꯨꯒꯤ ꯑꯗꯣ ꯑꯩꯒꯤ ꯁꯤ ꯈꯥꯡꯁꯦ ꯃꯌꯥꯝ ꯃꯣꯠꯄ ꯅꯠꯇꯦ꯫ ꯑꯩꯈꯣꯏ ꯏꯅꯦꯝꯕꯣꯛꯅ ꯍꯟꯗꯛ ꯂꯥꯛꯄꯗ ꯃꯥꯅꯀꯣ ꯈꯔ ꯇꯛꯄꯤꯔꯝꯃꯦ ꯍꯥꯏꯕ꯫ ꯑꯗꯣ ꯅꯟ ꯁ꯭ꯇꯤꯛꯅꯤꯅꯅꯦꯀꯣ, ꯇꯛꯄꯗꯣ ꯌꯥꯝ ꯈꯔ ꯇꯛꯄꯗꯣ ꯌꯥꯗꯕ, ꯑꯩꯈꯣꯏ ꯅꯀꯂꯤ ꯅꯟ ꯁ꯭ꯇꯤꯛꯅꯤꯅꯅꯦ ꯂꯣꯏ ꯀꯣꯛꯈ꯭ꯔꯦ꯫ ꯑꯗꯨꯅꯦ, ꯑꯗꯨꯗꯨꯅ ꯍꯥꯏꯗꯤ ꯑꯃꯣꯠꯄ ꯃꯥꯜꯂꯦꯕ, ꯑꯃꯣꯠꯄꯗꯤ ꯅꯠꯆꯗꯕ꯫ ꯌꯥꯝ ꯍꯥꯎꯒꯗꯕ ꯃꯥꯟꯕ꯭ꯔꯣ ꯌꯦꯡꯉꯣ꯫ ꯑꯩꯒꯤ ꯈꯥꯡꯒꯤ ꯃꯆꯨꯁꯤꯅ ꯍꯥꯎꯒꯗꯕ ꯑꯝꯇꯒ ꯃꯥꯜꯂꯝꯃꯔꯣꯏꯗ ꯍꯤꯟꯖꯥꯡꯁꯦ꯫ ꯑꯩꯈꯣꯏꯗꯤ ꯍꯥꯎꯗꯤ ꯍꯥꯎꯗꯣꯏꯅꯦ ꯃꯌꯥꯝ꯫ ꯃꯔꯣꯏ ꯃꯄꯥꯡ ꯐꯖꯅ ꯇꯧꯔ ꯍꯥꯞꯈ꯭ꯔꯕꯅꯦ ꯑꯩꯅ꯫ ꯃꯣꯏꯗꯤ ꯃꯍꯤ ꯌꯥꯝ ꯆꯥꯏꯌꯦꯕꯀꯣ, ꯑꯗꯨꯅ ꯃꯍꯤ ꯑꯣꯏꯅ ꯈꯥꯛꯄꯤꯔꯦ꯫ ꯑꯩ ꯗꯗꯥꯈꯩꯁꯦ ꯃꯄꯪ ꯃꯌꯥꯝꯁꯦ ꯆꯥꯗꯣꯏꯅꯦ꯫ ꯑꯗꯨꯒ ꯁꯤꯒ ꯂꯩꯔꯦ ꯃꯣꯏꯒꯤ ꯕꯣꯔꯥ ꯈꯥꯏꯗꯣꯝꯁꯤꯅꯦ꯫ ꯗꯥ, ꯈ꯭ꯋꯥꯏꯅꯤ ꯃꯆꯤꯗ ꯑꯣꯏꯅ ꯂꯧꯔꯁꯤꯔꯥ? ꯑꯩꯈꯣꯏ ꯗꯥꯒ ꯈꯣꯏꯕꯥꯅꯤꯒꯤ ꯃꯆꯤꯗ ꯑꯣꯏꯅ ꯕꯣꯔꯥ ꯍꯥꯞꯀꯦ꯫ ꯗꯥ, ꯅꯪꯒꯤꯁꯦ ꯍꯥꯞꯄ, ꯄꯥꯏꯕꯗ ꯅꯨꯡꯉꯥꯏꯌꯦ, ꯀꯩꯝ ꯀꯩꯝ꯫ ꯑꯁ, ꯍꯥꯎꯅꯤ ꯕꯣꯔꯥꯁꯤꯗ꯫ ꯃꯆꯨꯒꯁꯦ ꯌꯦꯡꯉꯨꯅꯦ꯫ ꯌꯦꯡꯉꯨ ꯗꯥ, ꯍꯥꯎꯒꯗ꯭ꯔꯥ, ꯑꯣꯛꯑꯗ꯭ꯔꯥ ꯍꯥꯏꯅꯤ, ꯍꯥꯎꯒꯗ꯭ꯔꯥ ꯍꯥꯏ꯫ ꯑꯩꯅ ꯈꯔ ꯌꯥꯝꯅ ꯁꯟꯗꯥꯒꯤꯁꯨ ꯍꯥꯏꯅ ꯊꯤꯠꯂ ꯊꯝꯕꯗꯣ ꯑꯩꯈꯣꯏ ꯗꯥꯁꯤꯅꯅꯦ ꯂꯣꯏ ꯍꯧꯗꯣꯛꯑꯝꯃꯦ꯫ ꯃꯥꯅ ꯍꯧꯕꯤꯔꯦꯕ ꯑꯩꯅ ꯁꯣꯝꯗ ꯊꯕꯛ ꯑꯃ ꯇꯧꯔꯤꯉꯩꯗ꯫ ꯁꯟꯗꯥ ꯑꯗꯨꯝ ꯕꯣꯔꯥ ꯍꯧꯕ ꯍꯥꯏ꯫ ꯍꯧꯖꯤꯛ ꯆꯥꯛ ꯆꯥ ꯂꯣꯏꯔꯛꯄꯗ ꯄꯨꯡ 12 ꯍꯦꯜꯂꯦ꯫ ꯐꯖꯔꯝꯒꯅꯤꯌꯦ꯫ ꯐꯖꯩꯍꯦ, ꯅꯪ ꯐꯖꯕ ꯑꯅꯤ ꯁꯨꯅ ꯂꯩꯇꯦ꯫ ꯑꯩ ꯁꯛꯁꯦ ꯌꯦꯡꯍꯜꯂꯛꯀꯅꯤ ꯏꯕꯨꯡꯉꯣ, ꯆꯥꯕꯔꯣꯝꯗ ꯑꯣꯏꯅ ꯌꯦꯡꯍꯜꯂꯣ, ꯑꯩ ꯁꯛꯁꯦ ꯌꯥꯗ꯭ꯔꯕꯅꯤ꯫ ꯆꯥꯕ ꯍꯧꯔꯁꯦ꯫ ꯑꯁ, ꯈꯨꯠꯁꯦ ꯂꯣꯏꯔꯦꯁꯦ ꯃꯌꯥꯝꯗꯣ꯫ ꯊꯕꯛ ꯁꯨꯕꯗ ꯁꯤꯒꯁꯨ ꯀꯩꯅꯣꯝꯃ ꯊꯤꯟꯒꯦꯅ ꯊꯨꯞꯄꯦ ꯌꯥꯝꯅ꯫ ꯍꯟꯗꯛꯁꯦ ꯃꯌꯥꯝ ꯊꯕꯛ ꯁꯨꯕꯗꯀꯣ, ꯍꯤꯡꯒꯣꯜꯒꯤ ꯊꯕꯛ ꯁꯨꯕꯗ, ꯑꯗꯩꯗꯤ ꯃꯅꯤꯡ ꯃꯌꯥꯒꯤ ꯅꯥꯄꯤ ꯃꯌꯥꯝ ꯃꯟꯊꯣꯛꯄꯒ ꯈꯣꯠꯇꯣꯛꯄꯒ, ꯑꯩ ꯎꯕ꯭ꯔꯥ? ꯑꯗꯣ ꯃꯅꯤꯡ ꯃꯌꯥꯒꯤ ꯅꯥꯄꯤ ꯃꯟꯊꯣꯛꯄꯒ ꯈꯣꯠꯇꯣꯛꯄꯒ ꯁꯤꯠ ꯁꯤꯠ ꯅꯥꯟꯅ ꯂꯩꯅꯕꯒꯤ ꯍꯣꯠꯅꯕꯗ ꯑꯗꯥ ꯈꯣꯏꯕꯥꯅꯤꯁꯦ ꯌꯥꯝ ꯋꯥꯔꯦꯕꯀꯣ꯫ ꯁꯦꯀꯦꯟ ꯑꯃ ꯁꯪꯗꯦ꯫ ꯆꯥꯛ ꯊꯣꯛꯄ ꯂꯣꯏꯕꯒ ꯑꯃꯨꯛ ꯊꯣꯛꯈꯤꯗ꯭ꯔꯣꯕꯅꯦ꯫ ꯑꯩꯈꯣꯏ ꯗꯥꯒꯤ ꯍꯥꯞꯁꯦ꯫ ꯃꯨꯛꯕꯥꯡ, ꯃꯨꯛꯕꯥꯡ, ꯃꯨꯛꯕꯥꯡ꯫ ꯃꯌꯥꯝ, ꯑꯩꯈꯣꯏꯒꯤ ꯁꯣꯐꯥꯗ ꯆꯥꯏꯔꯤꯕ ꯐꯤ ꯃꯌꯥꯝꯁꯦ ꯏꯒꯅꯣꯔ ꯇꯧꯕꯤꯌꯨ꯫ ꯑꯩꯈꯣꯏ ꯁꯣꯐꯥꯁꯦ ꯑꯉꯥꯡꯁꯤꯡꯅ ꯆꯥꯏꯔꯝꯕꯒꯤꯀꯣ, ꯑꯩꯁꯨ ꯃꯅꯤꯡ ꯃꯌꯥ ꯊꯕꯛ ꯁꯨꯕꯅꯤꯅ ꯂꯣꯏꯁꯤꯟꯕ ꯉꯝꯗ꯭ꯔꯦꯕ꯫ ꯃꯁꯤ ꯁꯣꯐꯥꯁꯦ ꯃꯤ ꯐꯝꯅꯕ ꯅꯠꯇꯦ, ꯐꯤ ꯐꯝꯅꯕꯅꯤ꯫ ꯐꯤ ꯐꯝꯅꯕꯒꯤ ꯁꯣꯐꯥ꯫ ꯍꯥꯎ꯫ ꯕꯣꯔꯥ ꯍꯥꯎꯕ꯭ꯔꯥ? ꯋꯥ꯫ ꯐꯖꯅ ꯊꯤꯠꯄꯅꯤ ꯑꯩꯅ ꯕꯣꯔꯥꯗꯣ ꯍꯥꯎꯅꯕꯅ꯫ ꯕꯣꯔꯥꯁꯦ ꯊꯤꯠꯄ ꯍꯩꯇ꯭ꯔꯗꯤ ꯍꯥꯎꯕ ꯋꯥꯠꯂꯦ꯫ ꯍꯥꯎꯕ꯭ꯔꯥ? ꯍꯥꯎꯋꯦ꯫ ꯃꯌꯥꯝ, ꯑꯩ ꯍꯧꯖꯤꯛ ꯆꯥꯔꯤ ꯆꯥꯛꯀꯣ꯫ ꯏꯆꯤꯜ ꯏꯅꯥꯎ ꯃꯌꯥꯝꯅ ꯃꯨꯛꯕꯥꯡ ꯇꯧꯔꯣ ꯍꯥꯏ꯫ ꯃꯨꯛꯕꯥꯡ ꯇꯧꯔꯣ, ꯃꯨꯛꯕꯥꯡ ꯇꯧꯔꯣ ꯌꯥꯝ ꯍꯥꯏꯔꯛꯑꯦꯕꯀꯣ꯫ ꯑꯗꯣ ꯃꯨꯛꯕꯥꯡꯁꯦ ꯍꯧꯖꯤꯛꯁꯦ ꯏꯔꯥꯡꯁꯦ ꯐꯠꯇꯕꯅꯤꯅꯀꯣ, ꯆꯥꯕ ꯊꯛꯄꯒꯤ ꯃꯨꯛꯕꯥꯡ ꯑꯃ ꯑꯗꯨ ꯑꯗꯨꯝ ꯇꯧꯅꯤꯡꯗꯕꯀꯣ꯫ ꯑꯗꯣ ꯋꯥꯈꯜꯗꯁꯨ ꯅꯨꯡꯉꯥꯏꯇꯦꯗꯅ꯫ ꯑꯗꯣ ꯍꯧꯖꯤꯛ ꯑꯩꯈꯣꯏꯅ ꯚꯤꯗꯤꯑꯣ ꯑꯗꯨꯝ ꯍꯥꯞꯆꯔꯤꯁꯤꯁꯨꯅꯦ, ꯑꯗꯨꯝ ꯀꯨꯏꯅ ꯚꯤꯗꯤꯑꯣꯗꯣ ꯍꯥꯞꯇꯕꯗꯣ ꯑꯩꯈꯣꯏꯒꯤ ꯆꯦꯅꯦꯜꯗ ꯄ꯭ꯔꯣꯕ꯭ꯂꯦꯝꯗꯣ ꯑꯣꯏꯕꯅꯤꯅꯀꯣ, ꯑꯗꯨꯗꯨꯒꯤ ꯍꯥꯄꯛꯄꯅꯦꯕꯀꯣ꯫ ꯊꯑꯣꯏꯅ ꯍꯥꯞꯀꯦ ꯀꯥꯏꯅ ꯚꯤꯗꯤꯑꯣꯒ ꯁꯦꯝꯃꯒ ꯑꯗꯨꯒꯨꯝꯕꯗꯨꯗꯤ ꯑꯗꯨꯝ ꯊꯕꯛꯅꯁꯨ ꯁꯪꯗ꯭ꯔꯦ, ꯑꯗꯩꯗꯤ ꯋꯥꯈꯜꯗꯁꯨ ꯈꯔ ꯑꯗꯨꯝ ꯋꯥꯈꯜ ꯅꯨꯡꯉꯥꯏꯅꯗꯕꯅꯤꯅꯀꯣ꯫ ꯑꯗꯨꯅꯦ ꯃꯌꯥꯝ, ꯑꯗꯨꯅ ꯃꯨꯛꯕꯥꯡꯁꯦ ꯈꯔ ꯇꯞꯅ ꯏꯔꯥꯡꯒ ꯅꯦꯝꯊꯔꯛꯑꯒ ꯀꯣꯟꯅ ꯐꯖꯅ ꯃꯨꯛꯕꯥꯡ ꯇꯧꯔꯛꯀꯅꯤꯀꯣ꯫ ꯇꯧꯗꯤ ꯇꯧꯒꯗꯕ ꯃꯌꯥꯝꯗꯤ ꯂꯩꯔꯕꯅꯦ, ꯃꯨꯛꯕꯥꯡ ꯃꯌꯥꯝ ꯇꯧꯔꯣ ꯍꯥꯏꯕ ꯂꯩꯕꯅꯦꯕꯀꯣ, ꯔꯤꯀ꯭ꯋꯦꯁ ꯇꯧꯔꯛꯄ꯫ ꯑꯗꯣ ꯏꯆꯤꯟ ꯏꯅꯥꯎꯁꯤꯡ ꯋꯥꯔꯧꯕ ꯌꯥꯗꯦ, ꯇꯞꯅ ꯑꯗꯨꯝ ꯇꯧꯔꯛꯀꯦ ꯃꯨꯛꯕꯥꯡꯀꯣ꯫ ꯑꯗꯨꯅꯦ, ꯑꯗꯣ ꯆꯥꯕꯁꯦ ꯂꯣꯏꯅ ꯎꯠꯂꯔꯣꯏꯒꯦ꯫ ꯆꯥꯕ ꯊꯛꯄꯁꯦ ꯒ꯭ꯌꯥꯟ ꯃꯦꯟ ꯇꯥꯗꯦꯕ꯫ ꯑꯩꯈꯣꯏꯁꯨ ꯃꯣꯕꯥꯏꯜ ꯄꯥꯏꯔꯒ ꯀꯩꯅꯣ ꯇꯧꯅꯦꯕꯀꯣ꯫ ꯑꯗꯣ ꯀꯩꯅꯣꯗꯤ ꯑꯩꯅ ꯁꯨꯃꯥꯏꯅ ꯉꯥꯡꯉ ꯂꯩꯔꯤꯉꯩꯗ ꯑꯩꯈꯣꯏ ꯗꯥꯅ ꯍꯦꯟꯅ ꯆꯥꯈꯤꯅꯦꯕ꯫ ꯈꯨꯠꯆꯥ ꯂꯨꯗꯦꯕꯀꯣ꯫ ꯃꯌꯥꯝ ꯑꯁꯤ ꯑꯗꯨꯝ ꯈꯪꯉꯤꯗꯨꯅꯤꯅ, ꯑꯩꯈꯣꯏ ꯗꯥꯗꯤ ꯈꯨꯠꯆꯥ ꯂꯨꯗꯦ ꯍꯥꯏꯅ꯫ ꯀꯔꯤ? ꯑꯗꯨꯅ ꯆꯥꯕꯁꯦ ꯀꯩꯕ? ꯅꯪ ꯂꯨꯔꯦ? ꯐꯈ꯭ꯔꯦꯗ꯫ ꯆꯞ ꯆꯥꯔꯅꯤ꯫ ꯑꯩꯗꯤ ꯂꯨꯔꯦ꯫ ꯈꯪꯗꯦꯗꯅꯦ꯫ ꯅꯪ ꯁꯤꯁꯨ ꯑꯉꯥꯡ ꯃꯆꯥ ꯑꯗꯨꯃꯥꯏꯅ ꯉꯥ ꯃꯔꯨ ꯆꯨꯍꯜꯂꯤꯍꯦ꯫ ꯑꯗꯣ ꯃꯌꯥꯝ ꯑꯩꯈꯣꯏ ꯗꯥꯁꯦ ꯉꯥ ꯃꯔꯨ ꯆꯨꯈ꯭ꯔꯦ꯫ ꯌꯥ, ꯄꯩꯅ ꯂꯩꯈ꯭ꯔꯦ꯫ ꯇꯟꯕꯅ ꯁꯤꯗꯣꯔꯦ꯫ ꯌꯥ, ꯑꯣꯀꯦꯅꯦ꯫ ꯐꯥꯒꯤ ꯇꯧꯗꯧꯉꯥꯏꯅꯤ ꯀꯩꯅꯣꯅꯦ꯫ ꯑꯣꯀꯦ ꯆꯨꯔꯕꯣ? ꯐꯥꯒꯤ ꯑꯣꯀꯦ ꯁꯤꯕꯨ ꯇꯧꯔꯤꯁꯤꯕꯣ? ꯀꯔꯤꯅꯣꯅꯦ? ꯅꯪꯅ ꯉꯥꯡꯕꯁꯦ ꯈꯔ ꯊꯥꯖꯩ, ꯈꯔ ꯊꯥꯖꯗꯦ꯫ ꯃꯉꯛ ꯄꯦꯠꯁꯟꯅꯔꯒꯕꯨ ꯌꯨꯕ ꯐꯕ꯭ꯔꯥꯅꯦ? ꯂꯐꯣꯏ ꯂꯩ, ꯂꯐꯣꯏ ꯆꯥꯒꯦꯔꯥ? ꯐꯨꯟꯗꯅ ꯑꯗꯨꯅ ꯑꯃꯨꯛ꯫ ꯀꯩ ꯐꯨꯟꯗꯣ ꯂꯐꯣꯏ ꯆꯥꯅꯔꯤꯅꯤ ꯉꯥ ꯃꯔꯨ ꯆꯨꯔꯗꯤ꯫ ꯄꯤꯔꯣ, ꯂꯐꯣꯏ ꯄꯤꯔꯣꯔꯥ? ꯋꯥ, ꯆꯥꯛꯁꯤꯅ ꯆꯥꯕ ꯌꯥꯔꯦ꯫ ꯆꯥꯛ ꯃꯇꯨꯝ ꯃꯇꯨꯝ ꯑꯣꯏꯅ ꯌꯣꯠꯀꯦ꯫ ꯁꯤ ꯑꯃꯨꯛ ꯐꯨꯟꯗꯅ ꯑꯃꯨꯛ ꯃꯤꯠ ꯅꯥ ꯂꯧꯈꯠꯈ꯭ꯔꯗꯤ ꯑꯃꯨꯛ ꯐꯔꯛ ꯇꯥꯅꯤ꯫ ꯐꯔꯕ? ꯐꯔꯦ꯫ ꯇꯧꯁꯟꯅꯤꯅ ꯍꯪꯒꯗꯕꯅꯤ ꯚꯥꯏ꯫ ꯑꯁꯦꯡꯕꯩꯅꯦ꯫ ꯑꯦꯛꯇꯤꯡ ꯍꯩꯕꯅꯤ ꯁꯤ, ꯑꯦꯛꯇꯤꯡ꯫ ꯑꯦꯛꯇꯤꯡ ꯅꯝꯕꯔ 1꯫ ꯉꯥ ꯃꯔꯨ ꯆꯨꯕ ꯑꯦꯛꯇꯤꯡ ꯍꯥꯏꯅꯦ꯫ ꯅꯪ ꯉꯥꯡꯕ ꯋꯥꯕꯨ꯫ ꯂꯩꯔꯤ, ꯂꯩꯔꯤ꯫ ꯂꯨꯞꯄꯤꯕ꯭ꯔꯣ? ꯃꯥꯟꯗꯦ꯫ ꯅꯪ ꯂꯩꯔꯤꯕ? ꯇꯜꯂꯤꯕꯣ ꯅꯪ ꯁꯤꯗꯤ ꯑꯉꯥꯡ ꯃꯆꯥ ꯑꯗꯨꯃꯥꯏꯅ ꯍꯧꯖꯤꯛꯄꯨ ꯉꯥ ꯃꯔꯨ ꯆꯨꯏꯌꯦꯅ꯫ ꯆꯥꯕꯗꯕꯨ ꯅꯪ ꯑꯩꯅ ꯍꯦꯟꯈ꯭ꯔꯅꯤ, ꯑꯩꯅ ꯍꯦꯟꯈ꯭ꯔꯅꯤ ꯆꯥꯕꯗ꯫ ꯀꯔꯤ ꯌꯥꯎꯔꯗꯅ ꯑꯩ ꯑꯍꯦꯟꯕ ꯀꯔꯤ ꯌꯥꯎꯔꯗꯅ? ꯕꯣꯔꯥ ꯇꯨꯔꯥ ꯌꯥꯎꯔꯤꯁꯤꯗꯤ꯫ ꯂꯩ꯫ ꯃꯥꯏ ꯃꯥꯏ ꯕꯣꯔꯥ, ꯃꯥꯏ ꯃꯥꯏ ꯃꯆꯤꯗ ꯆꯦꯜꯂꯤ꯫ ꯃꯆꯤꯗ ꯆꯦꯜꯂꯁꯨ ꯂꯥꯝꯃꯛꯇꯣꯏꯃꯤꯅ ꯑꯩ ꯑꯣꯛꯇ꯭ꯔꯦꯍꯦ ꯍꯥꯏꯅ꯫ ꯅꯪꯅꯕꯨ ꯅꯈꯨꯠ ꯂꯥꯝ ꯐꯕ ꯃꯤꯅꯤ꯫ ꯐꯕ? ꯐꯕꯅꯦ꯫ ꯂꯐꯣꯏ ꯆꯥꯒꯦ, ꯆꯣꯛ ꯆꯣꯛ ꯉꯥꯡꯈ꯭ꯔꯦ꯫ ꯑꯝꯇ ꯉꯥꯡꯉꯣ, ꯐꯔꯕ ꯑꯝꯇ ꯍꯪꯕꯤꯔꯣꯏ꯫ ꯅꯨꯡꯁꯤꯅ ꯍꯪꯕꯤꯔꯁꯨ ꯁꯛꯇꯦꯡꯅ ꯈꯨꯝꯃꯗꯤ ꯑꯝꯇ ꯍꯪꯕꯤꯔꯣꯏ꯫ ꯅꯨꯡꯁꯤꯅ ꯍꯪꯉꯤꯁꯦ ꯄꯥꯈꯠꯅ ꯍꯪꯉꯤ꯫ ꯍꯥꯎꯋꯦ꯫ ꯌꯦꯡꯒꯅꯨ꯫ ꯃꯌꯥꯝ ꯐꯕ ꯃꯥꯜꯂꯦ꯫ ꯍꯧꯖꯤꯛꯀꯤ ꯅꯪꯉꯨꯔꯦ꯫ ꯐꯔ ꯃꯥꯜꯂꯦ꯫ ꯐꯗ꯭ꯔꯗꯤ ꯃꯥ ꯁꯨꯃꯥꯏꯅ ꯆꯥꯛꯈꯨꯝꯁꯦ ꯆꯥꯎꯅ ꯅꯝꯃꯣꯏꯗꯕ꯫ ꯑꯗꯨ ꯁꯤꯁꯨ ꯐꯔꯦ꯫ ꯍꯪꯗ꯭ꯔꯁꯨ ꯌꯥꯔꯦ꯫ ꯃꯌꯥꯝ, ꯑꯩ ꯆꯥꯐꯝ ꯊꯛꯐꯝ ꯈꯪꯗꯦ꯫ ꯑꯩ ꯆꯥꯈꯤꯒꯦ ꯐꯖꯅꯀꯣ꯫